ꯉꯁꯤꯒꯤ ꯚꯤꯗꯤꯑꯣꯁꯤꯗꯗꯤ ꯋꯥꯔꯜꯒꯤ ꯈ꯭ꯋꯥꯏꯗꯒꯤ ꯂꯣꯡꯒꯦꯁ ꯑꯣꯏꯕ ꯋꯥꯔꯗꯇꯣ ꯍꯥꯏꯕꯒꯤ ꯆꯦꯂꯦꯟꯖ ꯑꯣꯏꯗꯣꯏꯅꯦꯕ꯫ ꯑꯗꯨꯒ ꯔꯥꯎꯟ ꯑꯅꯤ ꯂꯩ꯫ ꯔꯥꯎꯟ ꯑꯅꯤꯁꯤꯗ ꯑꯍꯥꯟꯕꯁꯤꯗ ꯋꯥꯔꯜꯒꯤ ꯈ꯭ꯋꯥꯏꯗꯒꯤ ꯂꯣꯡꯒꯦꯁ ꯑꯣꯏꯕ ꯋꯥꯔꯗꯇꯣ ꯑꯗꯨ ꯍꯥꯏꯍꯟꯗꯣꯏꯅꯦꯕ꯫ ꯑꯗꯨꯒ ꯑꯅꯤꯁꯨꯕ ꯔꯥꯎꯟꯁꯤꯅꯅꯦ, ꯑꯅꯤꯁꯨꯕ ꯆꯦꯂꯦꯟꯖꯁꯤꯅ ꯑꯩꯅ ꯋꯥꯔꯗ ꯑꯃ ꯍꯥꯏꯒꯅꯦꯕ꯫ ꯋꯥꯔꯗ ꯑꯃ ꯍꯥꯏꯔꯒ ꯑꯩꯅ ꯃꯉꯣꯟꯗ ꯃꯃꯥꯡ ꯊꯪꯕ ꯑꯃꯁꯤꯗ ꯍꯥꯏꯔꯒꯅꯦ, ꯇꯨꯡꯗ ꯑꯃꯃꯝ ꯄꯥꯁ ꯇꯧꯅꯈꯤꯗꯣꯏꯅꯦꯕ꯫ ꯑꯗꯨꯗꯩꯗ ꯆꯨꯝꯅ ꯍꯥꯏꯕ꯭ꯔꯥ, ꯆꯨꯝꯅ ꯍꯥꯏꯗꯕ꯭ꯔꯥꯗꯣ ꯌꯦꯡꯗꯣꯏꯅꯦꯕ꯫ ꯑꯗꯨꯗꯤ ꯂꯥꯛꯑꯣ, ꯍꯧꯔꯁꯤ ꯂꯥꯛꯑꯣ꯫ ꯑꯩꯅꯅꯦ, ꯅꯉꯣꯟꯗꯅꯦ, ꯋꯥꯍꯩ ꯑꯃ ꯍꯥꯏꯔꯛꯀꯅꯦꯕ, ꯈꯪꯕ꯭ꯔꯥ? ꯋꯥꯍꯩꯁꯦ ꯑꯍꯨꯝꯂꯛ ꯍꯜꯂ ꯍꯥꯏꯔꯛꯀꯅꯦꯕ꯫ ꯌꯥꯝ ꯁꯥꯡꯕ ꯋꯥꯍꯩꯗꯨꯅꯦꯕꯀꯣ꯫ ꯑꯗꯨꯗ ꯑꯩꯅ ꯍꯥꯏꯕꯁꯦ ꯐꯖꯅ ꯇꯥꯎꯕ꯫ ꯐꯖꯅ ꯇꯥꯔꯒ ꯑꯩꯅ ꯑꯍꯨꯝꯂꯛ ꯍꯥꯏꯕ ꯂꯣꯏꯕꯒꯅꯦ, ꯅꯪꯅ ꯍꯥꯏꯔꯛꯀꯗꯕꯅꯤꯀꯣ꯫ ꯍꯩꯕ꯭ꯔꯥ, ꯀꯌꯥꯝ ꯍꯩ ꯌꯦꯡꯒꯦꯀꯣ ꯅꯪ꯫ Pneumono ultra microscopic silico volcano coniosis꯫ ꯑꯃꯨꯛ ꯍꯥꯏꯒꯦꯀꯣ, ꯈꯪꯍꯧꯀꯣ ꯐꯖꯅ꯫ ꯁꯦ, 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 ꯇꯥꯎ꯫ Pneumono ultra microscopic silico volcano coniosis꯫ Last ꯍꯥꯏꯔꯛꯀꯦꯀꯣ, ꯇꯥꯎꯀꯣ꯫ Pneumono ultra microscopic silico volcano coniosis꯫ ꯍꯥꯏꯔꯣ, ꯍꯥꯏꯔꯣ꯫ ꯑꯜꯇ꯭ꯔꯥ꯫ ꯆꯨꯝꯃꯦ꯫ ꯆꯨꯝꯗꯣꯔꯦ꯫ ꯅꯪ ꯉꯝꯒꯗ꯭ꯔꯣ? ꯉꯝꯃꯔꯣꯏꯗ꯭ꯔꯥ? ꯁꯔꯦꯟꯗꯔ ꯇꯧꯔꯦ? ꯐꯖꯅ ꯃꯨꯟꯅ ꯇꯥꯎꯀꯣ꯫ Pneumono ultra microscopic silico volcano coniosis꯫ Pneumono ultra microscopic silico volcano coniosis꯫ ꯂꯥꯁ ꯑꯣꯏꯅ ꯍꯥꯏꯔꯛꯀꯦ, ꯐꯖꯅ ꯇꯥꯎꯀꯣ꯫ Pneumono ultra microscopic silico volcano coniosis꯫ ꯍꯥꯏꯔꯣ, ꯍꯥꯏꯔꯣ꯫ ꯃꯥꯏꯀ꯭ꯔꯣꯅꯣ꯫ ꯑꯗꯨ ꯈꯪꯗꯦ꯫ ꯈꯪꯗ꯭ꯔꯕꯣ? ꯑꯃꯨꯛꯀ ꯍꯥꯏꯔꯛꯀꯦꯀꯣ꯫ Pneumono ultra microscopic silico volcano coniosis꯫ ꯅ꯭ꯌꯨꯇ꯭ꯔꯣꯅꯣ microscopic volcano. ꯀꯥꯔꯦ꯫ ꯅꯪ ꯉꯝꯃꯔꯣꯏꯗ꯭ꯔꯣ? ꯀꯩꯒꯤꯅꯣ ꯅꯪ ꯅꯣꯛꯏꯗꯨꯕꯣ? ꯁꯦ, ꯁꯦ, ꯍꯥꯏꯔꯛꯀꯦꯁꯦ꯫ ꯈꯪꯉꯅꯤꯀꯣ? ꯑꯩ ꯑꯍꯨꯝꯂꯛ ꯍꯥꯏꯔꯛꯇꯣꯏꯅꯤꯀꯣ꯫ ꯑꯍꯨꯝꯂꯛꯇꯤ ꯅꯪ ꯃꯨꯟꯅ ꯇꯥꯍꯧꯀꯣ꯫ ꯃꯨꯟꯅ ꯇꯥꯍꯧꯀꯣ꯫ ꯍꯥꯏꯔꯛꯑꯒꯦꯀꯣ꯫ ꯅꯣꯛꯀꯅꯣ꯫ ꯃꯨꯟꯅ ꯇꯥꯎ, ꯃꯨꯟꯅ ꯇꯥꯎ꯫ ꯑꯩ ꯌꯥꯝ ꯅꯣꯛꯅꯤꯡꯉꯦ꯫ ꯁꯦ, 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 ꯍꯥꯏꯔꯛꯑꯒꯦꯀꯣ꯫ Pneumono ultra ꯃꯥꯏꯀ꯭ꯔꯣꯁꯀꯣꯄꯤꯛ ꯁꯤꯂꯤꯀꯣꯚꯣꯜꯀꯦꯅꯣꯀꯣꯅꯤꯑꯣꯁꯤꯁ꯫ ꯑꯅꯤꯔꯛ ꯍꯥꯏꯔꯛꯀꯦꯀꯣ꯫ ꯃꯨꯟꯅ ꯇꯥꯎꯀꯣ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣꯚꯣꯜꯀꯦꯅꯣꯀꯣꯅꯤꯑꯣꯁꯤꯁ꯫ ꯂꯥꯁ ꯑꯣꯏꯅ ꯍꯥꯏꯔꯛꯀꯦꯀꯣ꯫ ꯁꯤ ꯃꯨꯟꯅ ꯇꯥꯎꯀꯣ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣꯚꯣꯜꯀꯦꯅꯣꯀꯣꯅꯤꯑꯣꯁꯤꯁ꯫ ꯍꯥꯏꯔꯣ, ꯍꯥꯏꯔꯣ, ꯅꯪ ꯍꯥꯏꯔꯣ꯫ ꯐꯖꯅ ꯍꯥꯏꯔꯣ꯫ ꯍꯥꯏꯔꯣ, ꯍꯥꯏꯔꯣ꯫ ꯅ꯭ꯌꯨꯃꯣꯅꯣ ꯍꯥꯏꯗ꯭ꯔꯣꯀꯥꯔꯁꯤꯛ꯫ Very good. ꯅꯪ ꯉꯝꯈꯤꯗ꯭ꯔꯣ? ꯌꯥꯔꯦ, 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 ꯈꯔ ꯅꯣꯛꯑꯗꯤ ꯌꯥꯔꯦ꯫ ꯀꯠ, ꯀꯠ, ꯀꯠ꯫ ꯀꯅꯥꯝꯇ ꯍꯥꯏꯕ ꯁꯨꯡꯉꯝ ꯉꯝꯗ꯭ꯔꯤꯀꯣ, ꯅꯪ ꯍꯥꯏꯕ ꯉꯝꯕ꯭ꯔꯥ ꯌꯦꯡꯒꯦꯀꯣ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣꯚꯣꯜꯀꯦꯅꯣꯀꯣꯅꯤꯑꯣꯁꯤꯁ꯫ ꯑꯅꯤꯔꯛ ꯍꯥꯏꯔꯛꯈꯤꯒꯦꯀꯣ, ꯐꯖꯅ ꯃꯨꯟꯅ ꯇꯥꯎꯀꯣ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣꯚꯣꯜꯀꯦꯅꯣꯀꯣꯅꯤꯑꯣꯁꯤꯁ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣꯚꯣꯜꯀꯦꯅꯣꯀꯣꯅꯤꯑꯣꯁꯤꯁ꯫ ꯍꯥꯏꯔꯣꯀꯣ꯫ ꯅꯣꯏ ꯀꯥꯟꯗ ꯑꯝꯇ ꯍꯥꯏꯔꯝꯃꯔꯣꯏ꯫ ꯍꯥꯏꯔꯣ꯫ ꯀꯩꯗꯧꯔꯒꯦ? ꯑꯩꯅ ꯅꯣꯛꯑꯣ ꯍꯥꯏꯗꯤ ꯅꯪ ꯍꯥꯏꯔꯣ ꯍꯥꯏꯕꯅꯦ꯫ ꯁꯦ, ꯁꯦ, ꯅꯣꯛꯀꯅꯨ, ꯅꯣꯛꯀꯅꯨ꯫ ꯁꯦ, ꯍꯥꯏꯔꯣ, ꯍꯥꯏꯔꯣ꯫ ꯅ꯭ꯌꯨꯃꯣꯅꯣ ꯃꯥꯏꯀ꯭ꯔꯣꯁꯀꯣꯄꯤꯛ, ꯉꯥꯏꯈꯣꯀꯣ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣ ꯚꯣꯜꯀꯦꯅꯣ ꯅ꯭ꯌꯨꯁ꯫ ꯆꯨꯝꯃꯕ? ꯈꯪꯗꯦ꯫ ꯀꯩ ꯈꯪꯗ꯭ꯔꯤꯕ? ꯅꯪ ꯍꯩꯔꯦꯅꯤꯗꯥꯏꯅꯦ꯫ ꯂꯥꯁꯀꯤꯗ ꯀꯥꯎꯊꯣꯛꯈꯤꯕ꯫ ꯌꯥꯔꯦ, ꯌꯥꯔꯦ꯫ ꯉꯁꯥꯏꯒꯤ ꯍꯥꯏꯕꯗꯣ ꯅꯪ ꯈꯪꯉꯦ ꯍꯣꯏꯀꯣ? ꯇꯥꯏꯀꯣ? ꯑꯍꯨꯝꯂꯛ ꯍꯥꯏꯔꯛꯀꯅꯤ꯫ ꯑꯍꯨꯝꯂꯛ ꯍꯥꯏꯔꯛꯄꯗ ꯅꯪꯅ ꯐꯖꯅ ꯍꯥꯏꯕ ꯉꯝꯕ꯭ꯔꯥ ꯌꯦꯡꯗꯣꯏꯅꯤꯀꯣ꯫ ꯀꯅꯥꯝ ꯍꯥꯏꯕ ꯉꯝꯗ꯭ꯔꯤꯀꯣ ꯐꯖꯅ꯫ ꯅꯪꯅ ꯍꯦꯛ ꯍꯥꯏꯕ ꯉꯝꯃꯕ ꯅꯪꯒꯤ ꯒꯤꯐ ꯑꯃ ꯂꯩꯀꯣ꯫ ꯀꯣ? ꯍꯥꯏꯕ ꯉꯝꯕ ꯃꯤꯒꯤ ꯒꯤꯐ ꯑꯃ ꯂꯩꯀꯣ꯫ ꯍꯥꯏꯔꯒꯦꯀꯣ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯚꯣꯜꯀꯦꯅꯣꯀꯣ꯫ ꯑꯩ ꯋꯥ ꯀꯥꯎꯈ꯭ꯔꯦ꯫ ꯁꯦ, ꯁꯦ, ꯁꯦ꯫ ꯁꯦ, ꯁꯦ꯫ ꯅ꯭ꯌꯨꯃꯣꯅꯣ ꯑꯜꯇ꯭ꯔꯥ ꯃꯥꯏꯀ꯭ꯔꯣꯁꯀꯣꯄꯤꯛ ꯁꯤꯂꯤꯀꯣ ꯚꯣꯜꯀꯦꯅꯣꯀꯣꯅꯤꯑꯣꯁꯤꯁ꯫ अबे साले। ꯀꯩꯅꯣ ꯍꯟꯇꯣꯛꯑꯣ꯫ ꯁꯦ, Pneumono ultra microscopic silico volcanoconiosis. ꯂꯥꯁ ꯑꯣꯏꯅ ꯍꯥꯏꯔꯛꯀꯦꯀꯣ, ꯐꯖꯅ ꯇꯥꯎꯀꯣ꯫ Pneumono ultra, pneumono ultra microscopic vol, pneumono, ꯌꯥ, ꯌꯥ, ꯌꯥ꯫ Pneumono ultra. ꯌꯥ, ꯌꯥ꯫ ꯌꯥ, ꯌꯥ, ꯌꯥ꯫ Pneumono ultra microscopic silico volcanoconiosis. ꯍꯥꯏꯔꯣ꯫ Pneumono ultra silico volcanococity. ꯆꯨꯝꯃꯕꯣ? ꯆꯨꯝꯃꯦ꯫ ꯑꯃꯨꯛꯀ ꯍꯥꯏꯔꯣ, ꯑꯃꯨꯛꯀ ꯍꯥꯏꯔꯣ꯫ Pneumono ultra, mono ultra mycosis co volcanocosis. ꯌꯥꯔꯕ? ꯌꯥꯔꯕ? ꯆꯨꯝꯃꯦ? ꯆꯨꯝꯃꯦ, ꯆꯨꯝꯃꯦ꯫ ꯆꯨꯝꯕꯅ ꯂꯣꯏꯔꯦ, ꯆꯨꯝꯕꯅ ꯂꯣꯏꯔꯦ꯫ ꯃꯊꯪ ꯂꯥꯛꯑꯣ, ꯃꯊꯪ ꯂꯥꯛꯑꯣ꯫ ꯑꯩꯅꯅꯦ ꯅꯉꯣꯟꯗ ꯍꯥꯏꯔꯛꯇꯣꯏꯁꯦ ꯈꯪꯕ꯭ꯔꯥ? ꯋꯥꯔꯗꯁꯦ ꯑꯍꯨꯝꯂꯛ ꯍꯥꯏꯔꯛꯀꯅꯦꯕ ꯈꯪꯕ꯭ꯔꯥ? ꯑꯗꯣ ꯑꯍꯨꯝꯂꯛ ꯍꯥꯏꯔꯛꯄꯗꯨꯗ ꯅꯪ ꯃꯨꯟꯅ ꯇꯥꯍꯧꯕ꯫ ꯃꯨꯟꯅ ꯇꯥꯍꯧꯔꯒ ꯅꯪ ꯍꯥꯏꯕ ꯉꯝꯕ꯭ꯔꯥ ꯌꯦꯡꯗꯣꯏꯅꯦꯕ꯫ ꯃꯣꯏ ꯀꯅꯥꯝ ꯍꯥꯏꯕ ꯉꯝꯗ꯭ꯔꯤꯀꯣ꯫ ꯅꯪꯅ ꯍꯦꯛ ꯍꯥꯏꯕ ꯉꯝꯃꯕ, ꯑꯉꯝꯕ ꯃꯤꯗꯣ ꯒꯤꯐ ꯑꯃ ꯄꯤꯗꯣꯏꯅꯤꯀꯣ ꯑꯩꯅ꯫ ꯑꯩ ꯍꯥꯏꯔꯛꯀꯦꯀꯣ, ꯃꯨꯟꯅ ꯇꯥꯍꯧꯀꯣ꯫ Pneumono ultra microscopic silico volcanoconiosis. ꯍꯥꯏꯔꯣ, ꯍꯥꯏꯔꯣ ꯅꯪ꯫ Pneumono ultra volcano coffee. ꯍꯥ? ꯍꯥꯏꯔꯣ, ꯍꯥꯏꯔꯣ꯫ Ultra volcano. ꯑꯃꯨꯛꯀ ꯍꯥꯏꯔꯛꯀꯦꯀꯣ, ꯃꯨꯟꯅ ꯇꯥꯎꯀꯣ꯫ Pneumono ultra microscopic, pneumono ultra microscopic silico volcanoconiosis. Pneumono ultra microscopic. ꯍꯥ? ꯑꯆꯥ, ꯀꯩꯅꯣꯁꯤ꯫ ꯀꯣꯐꯤ꯫ ꯌꯥꯔꯕꯣ? ꯌꯥꯔꯦ꯫ ꯆꯨꯝꯃꯦ, ꯆꯨꯝꯃꯦ꯫ Next, next, next. Pneumono ultra microscopic silico volcanico coniosis. ꯑꯅꯤꯔꯛ ꯍꯥꯏꯔꯛꯈꯤꯒꯦꯀꯣ꯫ Pneumono ultra microscopic silico volcanico coniosis. Pneumono ultra microscopic silico volcanico coniosis. ꯍꯥꯏꯔꯣ꯫ Pneumono ultra microscopic silico volcano skeleton. Skeleton. ꯀꯩꯕ? Skeleton. ꯑꯩ ꯍꯥꯏꯔꯛꯀꯦꯀꯣ, ꯇꯥꯎꯀꯣ꯫ Pneumono ultra microscopic silico volcanico coniosis. Pneumono ultra microscopic silico volcano coniosis. ꯑꯃꯨꯛꯀ ꯍꯥꯏꯔꯣ꯫ Pneumono microscopic silico volcano ultrascopic. ꯆꯨꯝꯃꯕꯣ?